Hi mayam payam puno pi kai kumno butsari good morning kasigi ayuk sida aina pujarai base mamang da soina thagat kare koi sugar henba amasung diabetes ki laina haina thane ngai mamang dudi asugum singa se koi ahal laman singna ising pukchappa haina hainai sigi panbi se khangbi bra yengo mayam mapan se sumai sabane siji ꯑꯩꯈꯣꯏ ꯁ꯭ꯋꯥꯏꯗꯗꯤ ꯀꯣꯝꯄ꯭ꯔꯦꯛ ꯇꯧꯊ꯭ꯔꯥ ꯍꯥꯏꯔꯒ ꯈꯪꯅꯩ ꯑꯗꯨꯒ ꯑꯗꯣꯝꯒꯤ ꯂꯝꯗ ꯃꯃꯤꯡ ꯀꯔꯤ ꯍꯥꯏꯅ ꯀꯧꯅꯕꯅꯣ ꯈꯪꯗꯦ ꯄꯥꯟꯕꯤꯁꯦ ꯁꯨꯃꯥꯏꯅ ꯉꯥꯡꯇꯛ ꯇꯧꯕꯅꯦ ꯃꯇꯨꯁꯨ ꯆꯣꯝꯕꯅꯦ ꯑꯗꯨꯒ ꯆꯥꯕꯗꯗꯤ ꯈꯥꯇꯛ ꯈꯥꯇꯛ ꯇꯧꯕꯅꯦ ꯐꯛꯂꯤ ꯐꯛꯂꯤꯁꯨ ꯇꯧꯕꯅꯦ ꯑꯗꯣ ꯃꯁꯤ ꯑꯩ ꯏꯁꯥꯁꯦ ꯁꯨꯒꯔꯁꯦ 100ꯒ 53 ꯑꯩꯉꯣꯟꯗ ꯋꯥꯡꯉꯝꯕꯁꯦ ꯑꯗꯨ 153 ꯋꯥꯡꯉꯝꯕꯁꯦ ꯀꯔꯝꯃꯥꯏꯅ ꯐꯈꯤꯒꯦ ꯍꯥꯏꯕ ꯃꯇꯝꯗ ꯁꯤꯒꯤ ꯀꯣꯝꯄ꯭ꯔꯦꯛ ꯇꯧꯊ꯭ꯔꯥ ꯁꯤꯒꯤ ꯃꯇꯣꯟꯁꯦ ꯃꯇꯣꯟ ꯀꯥꯞ ꯀꯥꯞꯃꯨꯛ ꯁꯥꯡꯅ ꯊꯠꯄ ꯍꯥꯏꯇꯥꯔꯦ ꯁꯨꯃꯥꯏꯅ ꯀꯥꯞ ꯀꯥꯞꯃꯨꯛ ꯁꯥꯡꯅ ꯊꯠꯄꯤꯔꯣ ꯃꯇꯣꯟ 7 ꯁꯣꯔ ꯊꯤꯡꯉꯒ ꯑꯗꯨꯒ ꯁꯣꯔ ꯊꯤꯡꯉꯒ ꯊꯠꯂꯤꯕ ꯃꯇꯣꯟ 8ꯁꯦ ꯐꯖꯅ ꯆꯥꯝꯊꯣꯛꯄꯤꯔꯒ ꯏꯁꯤꯡꯗ ꯐꯨꯠꯄꯤꯔꯣ ꯃꯥꯁꯦ ꯐꯨꯠꯄ ꯀꯥꯟꯗ ꯑꯗꯨꯝ ꯁꯪꯉꯒ ꯂꯩꯕꯅꯤ ꯑꯗꯣ ꯌꯥꯔꯤꯈꯩ ꯃꯨꯍꯟꯕꯤꯌꯨ ꯃꯨꯔꯕ ꯃꯇꯨꯡꯗ ꯊꯥꯡꯗꯕꯤꯔꯣ ꯑꯗꯨꯒ ꯊꯥꯡꯗꯕꯤꯔꯒ ꯍꯥꯏꯔꯤꯕ ꯏꯁꯤꯡ ꯑꯗꯨ ꯑꯩꯈꯣꯏꯅ ꯑꯌꯨꯛ ꯕ꯭ꯔꯁ ꯂꯣꯏꯔꯛꯄꯒꯤ ꯆꯤꯟ ꯕ꯭ꯔꯁ ꯍꯦꯛ ꯂꯣꯏꯕꯒꯤ ꯄꯨꯛ ꯆꯈꯥꯎ ꯍꯥꯡꯉꯤꯉꯩ ꯃꯇꯝꯁꯤꯗ ꯏꯁꯤꯡ ꯒꯤꯂꯥꯁ ꯑꯃꯒꯤ ꯆꯥꯡꯗ ꯂꯩꯍꯟꯕꯤꯔꯣ ꯑꯗꯨꯒ ꯊꯨꯝ ꯈꯤꯇꯪ ꯌꯥꯛꯅ ꯊꯥꯛꯄꯤꯔꯣ ꯑꯗꯨꯒ ꯅꯨꯃꯤꯠ 8ꯅꯤꯇꯪ ꯊꯛꯄꯤꯌꯨ ꯑꯗꯨ ꯀꯅꯥꯒꯨꯝꯕꯁꯤꯡꯅ ꯃꯇꯣꯟꯁꯦ ꯊꯠꯄ ꯀꯥꯟꯗ ꯑꯍꯟꯁꯤꯡꯅ ꯇꯥꯛꯄꯤꯔꯝꯃꯗꯤ ꯁꯣꯔ ꯊꯤꯡꯉꯒ ꯊꯠꯄꯤꯌꯨ ꯍꯥꯏꯕꯅꯤ ꯑꯗꯨ ꯀꯅꯥꯒꯨꯝꯕꯁꯤꯡꯅ ꯁꯣꯔ ꯊꯤꯡꯗ꯭ꯔꯁꯨ ꯌꯥꯏ ꯍꯥꯏꯅ ꯁꯨꯃꯥꯏꯅ ꯇꯥꯛꯄꯤꯔꯛꯄꯁꯨ ꯂꯩ ꯑꯗꯨꯅ ꯍꯥꯏꯔꯤꯕ ꯀꯣꯝꯄ꯭ꯔꯦꯛ ꯇꯧꯊ꯭ꯔꯥ ꯑꯗꯣꯝꯒꯤ ꯂꯝꯗ ꯀꯔꯤ ꯍꯥꯏꯕꯅꯣ ꯈꯪꯗꯦ ꯑꯗꯨꯅ ꯌꯥꯔꯒꯗꯤ ꯁꯤꯁꯦ ꯑꯃꯨꯛꯇꯪ ꯐꯨꯠꯂ ꯊꯛꯄꯤꯔꯒ ꯑꯗꯣꯝꯒꯤ ꯗꯥꯏꯕꯦꯇꯤꯁ ꯁꯨꯒꯔ ꯋꯥꯡꯕ ꯑꯗꯨ ꯒꯨꯂꯤ ꯆꯥꯗꯅꯕ ꯍꯣꯠꯅꯕꯤꯌꯨ ꯍꯥꯏꯅ ꯍꯥꯏꯖꯕꯅꯤ ꯑꯩ ꯍꯧꯖꯤꯛ ꯒꯨꯂꯤ ꯆꯥꯗꯦ ꯑꯩꯅ ꯆꯥꯅꯤꯡꯕ ꯆꯥꯏ ꯑꯗꯨꯒ ꯊꯛꯅꯤꯡꯕ ꯊꯛꯏ ꯍꯥꯏꯕꯗꯤ ꯅꯤꯁꯥ ꯄꯨꯁꯥꯕꯨꯗꯤ ꯁꯤꯖꯤꯟꯅꯖꯗꯦ ꯑꯗꯨꯅ ꯄꯨꯛ ꯊꯟꯕ ꯃꯈꯩ ꯏꯟꯁꯥꯡ ꯑꯍꯥꯎꯕ ꯆꯥꯔꯕꯁꯨ ꯀꯩꯁꯨ ꯑꯗꯨꯗ ꯍꯦꯟꯀꯠꯂꯛꯄ ꯂꯩꯇꯦ ꯍꯥꯏꯕ ꯋꯥꯐꯝꯁꯤ ꯊꯝꯖꯔꯒ ꯄꯨꯝꯅꯃꯛꯄꯨ ꯀꯥꯏꯅꯅꯕ ꯌꯥꯊꯪ ꯅꯤꯖꯔꯤ